ꯗꯤꯁꯇ꯭ꯔꯤꯛ ꯄꯨꯂꯤꯁ ꯀꯃꯥꯟꯗꯣ ꯑꯃꯗꯤ ꯑꯁꯥꯝ ꯔꯥꯏꯐꯜꯁꯀꯤ ꯑꯄꯨꯟꯕ ꯀꯥꯡꯕꯨꯅ ꯉꯔꯥꯡ ꯇꯣꯞ ꯃꯣꯏꯔꯥꯡ ꯀꯝꯄꯨꯗꯒꯤ UNLFꯀꯤ ꯀꯦꯗꯔ ꯑꯃ ꯐꯥꯔꯦ꯫ ꯐꯥꯔꯕ ꯃꯤꯑꯣꯏ ꯑꯗꯨ ꯇꯨꯃꯨꯈꯣꯡ ꯃꯌꯥꯏ ꯂꯩꯀꯥꯏꯗꯒꯤ ꯈꯦꯇ꯭ꯔꯤꯃꯌꯨꯝ ꯒꯧꯔꯕꯤ ꯑꯦꯂꯥꯏꯁ ꯂꯥꯟꯊꯥꯕ, ꯆꯍꯤ 50, ꯑꯄꯣꯛꯄ ꯅꯤꯡꯊꯦꯝꯖꯥꯎ ꯀꯧꯏ꯫ ꯃꯅꯤꯄꯨꯔ ꯍꯤꯜ ꯖꯔꯅꯦꯂꯤꯁ ꯌꯨꯅꯤꯌꯟꯒꯤ 36ꯁꯨꯕ ꯃꯄꯣꯛ ꯅꯨꯃꯤꯠ ꯄꯥꯂꯟ ꯊꯧꯔꯝ ꯃꯅꯤꯄꯨꯔ ꯄ꯭ꯔꯦꯁ ꯀ꯭ꯂꯕꯇ MP doctor ꯂꯣꯔꯍꯣ S ꯐꯦꯖꯣꯅ ꯁꯔꯨꯛ ꯌꯥꯗꯨꯅ ꯄꯥꯡꯊꯣꯛꯂꯤ꯫ ꯑꯦꯁꯥ ꯁ꯭ꯀꯨꯜ ꯀꯥꯟꯆꯤꯄꯨꯔꯒꯤ Literary Meet cum Teachers' Day 2019ꯒꯤ ꯊꯧꯔꯝ ꯉꯁꯤ ꯁ꯭ꯀꯨꯜꯒꯤ ꯒ꯭ꯔꯥꯎꯟꯗ ꯄꯥꯡꯊꯣꯛꯈ꯭ꯔꯦ꯫ ꯃꯣꯏꯔꯥꯡ ꯑꯃꯁꯨꯡ ꯏꯝꯐꯥꯜ LLI ꯂꯣ ꯀꯦꯅꯦꯜ ꯑꯅꯤꯃꯛ ꯄꯝꯞ ꯍꯥꯎꯁ ꯅꯝꯕꯔ 1ꯒꯤ ꯇ꯭ꯔꯥꯟꯁꯐꯣꯔꯃꯔ ꯌꯥꯈꯤꯗꯕ ꯃꯔꯝꯅ ꯏꯁꯤꯡ ꯄꯤꯕ ꯂꯦꯞꯈ꯭ꯔꯦ꯫ ꯂꯧ ꯄꯥꯟꯕ ꯍꯧꯔꯨꯔꯒ ꯂꯧꯃꯤꯁꯤꯡꯗ ꯑꯋꯥꯕ ꯃꯥꯌꯣꯛꯅꯈ꯭ꯔꯦ꯫ The Joint Committee on Prevention of Illegal Immigrants, JCPIꯅ ꯉꯔꯥꯡ ꯅꯥꯒꯥꯂꯦꯟ ꯂꯩꯉꯥꯛꯇ ꯑꯊꯨꯕ ꯃꯇꯝꯒꯤ ꯃꯅꯨꯡꯗ ꯁ꯭ꯇꯦꯠ ꯁꯤꯟꯕ ꯊꯨꯡꯅ ꯏꯟꯅꯔ ꯂꯥꯏꯟ ꯄꯔꯃꯤꯠ, ILP, ꯆꯠꯅꯍꯟꯅꯕ ꯇꯛꯁꯤꯟꯈ꯭ꯔꯦ꯫ ꯑꯁꯥꯝꯒꯤ ꯃꯪꯒꯜꯗꯥꯏ ꯄꯨꯂꯤꯁꯅ ꯑꯣꯖꯥ ꯅꯨꯄꯤ ꯑꯃ ꯃꯍꯥꯛꯀꯤ ꯃꯄꯨꯔꯣꯏꯕꯒ ꯂꯣꯏꯅꯅ ꯃꯪꯒꯜꯗꯥꯏ ꯇꯥꯎꯟꯒꯤ ꯕꯥꯒꯄꯣꯔꯤ ꯑꯦꯔꯤꯌꯥꯗꯒꯤ ꯃꯌꯥꯏ ꯀꯥꯕ ꯅꯤꯁꯥꯒꯤ ꯄꯣꯠꯂꯝꯁꯤꯡꯒ ꯂꯣꯏꯅꯅ ꯐꯥꯒꯠꯄ ꯉꯝꯈ꯭ꯔꯦ꯫ ꯇ꯭ꯔꯤꯄꯨꯔꯥ ꯌꯨꯅꯤꯚꯔꯁꯤꯇꯤ ꯚꯥꯏꯁ ꯆꯥꯟꯁꯦꯂꯔ ꯕꯤꯖꯌ ꯀꯨꯃꯥꯔ ꯂꯛꯁꯃꯤꯀꯥꯟꯠ ꯔꯥꯎ ꯗꯔꯨꯔꯀꯥꯔꯅ ꯁꯦꯟꯖꯥ ꯊꯨꯝꯖꯥ ꯇꯧꯕꯒꯤ ꯄꯥꯎ ꯑꯃ ꯚꯤꯗꯤꯑꯣ ꯂꯣꯀꯦꯜ TV ꯆꯦꯅꯦꯜꯁꯤꯡꯗ ꯐꯣꯡꯗꯣꯔꯛꯄ ꯊꯦꯡꯅꯕꯗꯒꯤ NSUI Tripura state ꯀꯃꯤꯇꯤꯅ ꯐꯝ ꯊꯥꯗꯣꯛꯅꯕ ꯗꯥꯕꯤ ꯇꯧꯈ꯭ꯔꯦ꯫ ꯃꯃꯥꯡ ꯊꯥꯒꯤ 31ꯗ ꯄꯥꯡꯊꯣꯛꯈꯤꯕ NRCꯒꯤ ꯐꯥꯏꯅꯦꯜ ꯂꯤꯁꯇ ꯍꯤꯟꯗꯨꯁꯤꯡ ꯌꯥꯎꯔꯛꯇꯕꯒꯤ ꯃꯥꯌꯣꯛꯇ ꯔꯥꯁꯇ꯭ꯔꯤꯌꯥ ꯕꯖꯔꯪ ꯗꯜ, RBDꯅ ꯉꯔꯥꯡ ꯀꯧꯈꯤꯕ ꯄꯨꯡ 12ꯒꯤ ꯑꯁꯥꯝ ꯕꯟꯅ ꯁ꯭ꯇꯦꯠ ꯑꯗꯨꯗ ꯆꯥꯎꯅ ꯑꯀꯥꯏꯕ ꯄꯤꯈ꯭ꯔꯦ꯫ The Role of Youth in Contributing Towards a Culture of Peace and Non-Violence ꯍꯥꯏꯕ ꯍꯤꯔꯝꯗ ꯌꯨꯝꯐꯝ ꯑꯣꯏꯗꯨꯅ ꯅꯨꯃꯤꯠ 3ꯅꯤ ꯆꯨꯞꯅ ꯆꯠꯊꯒꯗꯕ ꯅꯣꯔꯊ ꯏꯁ ꯌꯨꯊ ꯀꯟꯀ꯭ꯂꯦꯚ ꯇꯦꯖꯄꯨꯔ ꯌꯨꯅꯤꯚꯔꯁꯤꯇꯤꯗ ꯄꯥꯡꯊꯣꯛꯈ꯭ꯔꯦ꯫ ꯃꯅꯤꯄꯨꯔ ꯌꯨꯅꯤꯚꯔꯁꯤꯇꯤꯒꯤ ꯃꯍꯩꯔꯣꯏꯁꯤꯡ ꯌꯥꯎꯅ ꯑꯋꯥꯡ ꯅꯣꯡꯄꯣꯛꯀꯤ ꯌꯨꯅꯤꯚꯔꯁꯤꯇꯤ 18ꯒꯤ ꯃꯍꯩꯔꯣꯏꯁꯤꯡ ꯁꯔꯨꯛ ꯌꯥꯔꯤ꯫ ꯂꯈꯤꯝꯄꯨꯔ ꯄꯨꯂꯤꯁꯅ ꯉꯔꯥꯡ ꯔꯥꯀꯦꯁ ꯄꯦꯒꯨ ꯑꯃꯗꯤ ꯃꯦꯔꯥꯖ ꯑꯂꯤ ꯀꯧꯕ ꯍꯨꯔꯥꯟꯕ ꯑꯅꯤ ꯁꯦꯜ ꯑꯣꯏꯅ ꯂꯨꯄꯥ ꯂꯥꯈ 3, ꯒꯣꯜ ꯑꯣꯔꯅꯥꯃꯦꯟꯠꯁ, ꯃꯣꯇꯣꯔꯁꯥꯏꯀꯜ ꯑꯅꯤ, ꯃꯣꯕꯥꯏꯜ ꯐꯣꯟ 10 ꯑꯃꯗꯤ ꯄꯣꯠ ꯍꯨꯔꯥꯟꯕꯗ ꯁꯤꯖꯤꯟꯅꯕ ꯈꯨꯠꯂꯥꯏꯁꯤꯡ ꯐꯥꯒꯠꯄ ꯉꯝꯈ꯭ꯔꯦ꯫ ꯃꯦꯘꯥꯂꯌꯥ ꯄꯨꯂꯤꯁꯀꯤ ꯑꯦꯟꯇꯤ ꯅꯥꯔꯀꯣꯇꯤꯛ ꯇꯥꯁ꯭ꯛ ꯐꯣꯔꯁ, ANTFꯅ ꯅꯍꯥꯟ ꯂꯨꯄꯥ ꯀ꯭ꯔꯣꯔ 5ꯒꯤ ꯃꯃꯜ ꯑꯣꯏꯒꯗꯕ ꯅꯝꯕꯔ 4ꯒ ꯀꯣꯟꯅꯅ ꯐꯥꯒꯠꯈ꯭ꯔꯕ ꯃꯤꯑꯣꯏ 10 ꯑꯗꯨ ꯀꯣꯔꯠꯅ ꯃꯈꯥ ꯇꯥꯅ ꯄꯨꯂꯤꯁ ꯀꯁꯇꯗꯤꯗ ꯔꯤꯃꯥꯟꯗ ꯄꯤꯈ꯭ꯔꯦ꯫ ꯐꯥꯔꯕꯁꯤꯡ ꯑꯗꯨꯒꯤ ꯃꯅꯨꯡꯗ ꯃꯅꯤꯄꯨꯔ ꯃꯆꯥ ꯑꯅꯤ ꯌꯥꯎꯔꯤ꯫ ꯄꯥꯀꯤꯁꯇꯥꯟꯗ ꯁꯦꯀ꯭ꯌꯨꯔꯤꯇꯤꯅ ꯑꯀꯟꯕ ꯆꯦꯛꯁꯤꯟ ꯊꯧꯔꯥꯡ ꯂꯧꯈꯠꯆꯔꯕꯁꯨ, ꯀ꯭ꯋꯦꯇꯥꯒꯤ ꯈꯔꯣꯇꯥꯕꯥꯗ ꯑꯃꯗꯤ ꯈꯥꯏꯖꯤ ꯆꯣꯛ ꯑꯦꯔꯤꯌꯥꯗ ꯔꯣꯀꯦꯠ ꯕꯣꯝ ꯑꯅꯤ ꯄꯣꯈꯥꯏꯕꯒꯤ ꯊꯧꯗꯣꯛꯇ ꯃꯤꯑꯣꯏ ꯑꯃ ꯁꯤꯔꯦ, ꯄꯨꯂꯤꯁ ꯑꯣꯐꯤꯁꯥꯔ ꯑꯅꯤ ꯌꯥꯎꯅ 12 ꯁꯣꯛꯂꯦ꯫